스타일링이라기바 어마어떻게 레킹이 밤밤랑 달랭신 비바 민모이나 반세다가소 오나마고 이까이 කු나보서리 아마디 런던시기 아코이 미팅 설렌 가몬테 헌기 가미티 아마데 카르스기 시에나우싱 아마디 미디아기 시나우싱우조 이까이 쿠나보서리 마카 간다보다 아마 견전 링친비바 링친비비 아나파라 쿠드기 링비르미바 링비르미비 알라만네 이마이 벤 시나우 셀리시 과이 뿔목쇼 이까이 쿠나보서리 방금 소위 그걸란 그렇게 여러분소 방금 나와 빅상이 간디레 하여가 악비그니 ngasi yai kharba koro thabi singendrba aba man sulanan daba cecet mari tha wali singani kunga manga pumja walking thagi manga ni pande yai kharba ko thangi ne melista singu masong chamo kingongi makha tajati yaita among layama oiwa line to chamo lapa line to masai bonungi lamlen chamo tolega among line to ta bon masa mai singa ta ho ba phuma chamo ya mukta 하루 석천점 하루 고마이 하나나 이라 그럼 또니 라이도 참아올라과 이바나 마담 뚱으로 그냥 외샤와 오레스노 나시기 예체기 마찬가지로 꺼내먹나 닝제이바 밤제이바 와카론 꺼내먹죠 동자바 오레스노 하이나 광자바 나라이 우바 모실레이롬나 왕머리 신자라가 예뻐 동자 닌자리 아무 쇼를 넘시라 라이기 세워나 유해복달랑원나라 보기바시고 마이쇼 샤모로 신공 회독 해노는 마밍 세트바 마이쇼니 마이노 파마이브이 마담 리싱어마 사댓 마팔 헬리싱어마 사댓 니프가 니팔 마담다 샤모가 보기바 시고 마이쇼니에다가 가비 히전마가 소 런남시다 소산 마하라지기 사라 한각다 리싱어마 사니파 마드라가 마토이 데나 리싱어마가 사판 니프가 마토이다 보기바 대도 해노나 싱타보다 마틱사바 마사비니 아시다시 나타나 런담 마시고 본비 바이브하고 샤모라파 빠캉 바하이나 강내 바이브하고 시부시우니 싱글 라이기 빵팍 오이키바 마이쇼 샤모 싱공 샤모 남시다 포키 마이쇼 샤모로 싱공기 마틱 마군 세타라마 마탐다 나남 마시다 레이바 샤모라 파이브하고 빠캉 바이셔온다 매일 복달랑원도나 샤모데 포키브니 하이나 와리 네이 니아나 라레쇼케아드 탱세 마이타가 마니푸다 마탕기 콩레이자 란담 마시다 마이다모 파마히브라 오레이 마타바 타판시바 마탐시다 녹슈블롱기 헤도 바이스노 비정기 라이닝 레션기 산나비나 란담 시다 깔바 농레이 녹시키 마토금 훔실럭도나 아노바 와칸 마텐키 아이 산나비 낫 라이닝 saksa 유타 티켓 레킹 닝고 타고 라이닝 레션 ina thongni asina singwa kaya asigi lamda asauba hongwa kaya porkhi matanda pan khibalega ki ningthau so landam sigi sanadi ipara puna ko to phok tuna ana bulambi amada thongda ba paung khibadegi nongsu lomdegi lening leisombo thawaina pamaki lawang langdai singu maisau singa thokkiba mafam sing namon thong himaiba nanga thokhamdi namon hebi makhongda hangammo maisau shamo singong nangdi yangdang ukong haikeng makhongda ungammo maisau ginam toma nangdi tera kaithengi tera ngoba makhongda hangammo kamen thakiba nangdi malangi hebi makhongda hangammo sagan laku maisau lukhoi nangdi lakon hebi sangdana lengammo awang laiting lenga kodi leba asigi suglen kanglei maidei marira leba thogu nung ama leitham mani leitham ma panna sira lenga laiting na leba lekal labadi awa lekan bani aduda maisau lokhoina hai mea thangu thangom thawang jagani maduda khangle lokhoi nangi nabuk lubak to aigi ani di lorembam henga nonglen leho pungda hangam duna khalong noksup ngong sabda lining pai thagani thanam thambu oige hanap phamna sarang nada dorei na aigi khongtha pham hana thongna phamni nada tori ahum phangda moibu masa mapagi hana thophamni amana anini anina amani anina su ahumni ondi wa ho waroi lamdai pungda nephai kumba unaduna thabu nanaba amamu matamdi isa sa
ꯆꯀꯨꯞꯅ ꯂꯩꯍꯧꯅꯤ ꯃꯩꯗꯤ ꯀꯪꯂꯩꯄꯨꯡ ꯃꯌꯣꯟꯗ ꯌꯥꯅꯒꯗꯕꯅꯤ ꯃꯔꯨ ꯃꯆꯥ ꯃꯤꯔꯣꯟ ꯑꯁꯤꯅ ꯉꯥꯌꯣꯡꯊꯣꯛ ꯃꯇꯨꯡ ꯑꯃꯨꯛ ꯈꯪꯅꯁꯤ ꯅꯪꯒꯤ ꯑꯩꯒꯤꯁꯨ ꯃꯤꯒꯤꯁꯨ ꯊꯨꯝꯅꯐꯝꯒꯤ ꯃꯔꯝꯗꯣ ꯎꯅꯐꯝꯗꯤ ꯋꯥꯍꯧ ꯋꯥꯔꯣꯏ ꯂꯪꯒꯥꯏ ꯄꯨꯡ ꯍꯥꯏꯗꯅ ꯃꯔꯝ ꯄꯨꯝꯕ ꯈꯪꯅꯕ ꯃꯔꯨ ꯇꯣꯡꯖꯝꯕꯅ ꯇꯥꯉꯝꯕ ꯂꯣꯏꯗꯨꯅ ꯈꯣꯡꯅꯥꯡ ꯊꯥꯕꯕꯨ ꯂꯥꯡꯒꯣꯜ ꯂꯨꯈꯣꯏꯅ ꯍꯩꯀ꯭ꯔꯨ ꯃꯈꯣꯡ ꯂꯥꯏꯔꯤꯡꯗ ꯍꯟꯈꯤ ꯆꯤꯡꯎ ꯃꯥꯏꯆꯧꯁꯤꯡ ꯄꯨꯝꯅꯃꯛꯄꯨ ꯃꯥꯒꯤ ꯃꯐꯝ ꯂꯥꯡꯗ ꯍꯟꯅꯈꯤ ꯑꯁꯨꯝꯅ ꯆꯤꯡꯎ ꯃꯥꯏꯆꯧꯁꯤꯡ ꯑꯁꯤꯅ ꯃꯈꯣꯏꯒꯤ ꯃꯇꯝ ꯂꯣꯏꯗꯨꯅ ꯊꯨꯝꯅꯔꯁꯤ ꯍꯥꯏꯗꯨꯅ ꯂꯦꯝꯅꯈꯤ ꯆꯤꯡꯎ ꯃꯥꯏꯆꯧ ꯄꯨꯔꯦꯜ ꯂꯧꯔꯦꯝꯕꯝ ꯈꯣꯡꯅꯥꯡ ꯊꯥꯕꯅ ꯃꯉꯥꯏꯔꯣꯏ ꯆꯤꯡꯎ ꯃꯥꯏꯆꯧ ꯊꯦꯡꯒ꯭ꯔꯥ ꯂꯥꯡꯒꯣꯜ ꯂꯨꯈꯣꯏ ꯁꯃꯨꯔꯣꯛ ꯁꯤꯡꯒꯣꯡ ꯋꯥꯡꯉꯨ ꯕꯥꯖꯤ ꯈꯨꯏ ꯈꯨꯜ ꯇꯦꯠꯄꯤꯕ ꯀꯥꯃꯦꯡ ꯐꯥꯊꯤꯕ ꯑꯩꯈꯣꯏꯅ ꯃꯆꯥ ꯃꯩꯈꯣꯏ ꯄꯨꯝꯅꯃꯛꯀꯤ ꯃꯐꯝꯗ ꯃꯈꯣꯏꯅ ꯊꯨꯝꯅꯗ꯭ꯔꯤꯉꯩ ꯃꯃꯥꯡꯗ ꯍꯌꯦꯡ ꯇꯨꯡꯒꯤ ꯆꯔꯣꯟ ꯁꯨꯔꯣꯟꯗ ꯂꯩꯕꯥꯛ ꯑꯁꯤꯗ ꯂꯥꯛꯀꯗꯕ ꯊꯣꯛꯂꯛꯀꯗꯕꯁꯤꯡꯕꯨ ꯐꯣꯜꯖꯩ ꯈꯨꯠꯇ ꯁꯨꯅ ꯂꯥꯏꯔꯤꯛ ꯃꯌꯦꯛ ꯅꯥꯅ ꯏꯗꯨꯅ ꯊꯅꯝꯁꯤ ꯍꯥꯏꯗꯨꯅ ꯃꯔꯨ ꯁꯦꯡꯒ꯭ꯔꯥ ꯃꯔꯨ ꯂꯥꯡꯒꯣꯜ ꯂꯨꯈꯣꯏꯅ ꯐꯣꯜꯖꯩ ꯈꯨꯠꯇ ꯁꯨꯅ ꯆꯤꯡꯎ ꯃꯥꯏꯆꯧ ꯂꯣꯏꯔꯦꯝꯕꯝ ꯈꯣꯡꯅꯥꯡ ꯊꯥꯕꯅ ꯋꯥꯔꯤ ꯂꯤꯗꯨꯅ ꯌꯦꯟꯈꯤꯕ ꯑꯗꯨꯕꯨ ꯂꯩꯍꯧ ꯅꯣ ꯈꯣꯝꯂꯣꯡ ꯀꯧꯕ ꯀꯣꯌꯥ ꯑꯃꯗꯤ ꯆꯤꯡꯎ ꯃꯥꯏꯆꯧ ꯁꯃꯨꯔꯣꯛ ꯁꯤꯡꯒꯣꯡ ꯀꯧꯕ ꯀꯣꯌꯥꯗꯩ ꯏꯔꯝꯃꯤ ꯁꯃꯨꯔꯣꯛ ꯁꯤꯡꯒꯣꯡꯅ ꯍꯤꯌꯥꯡꯊꯥꯡ ꯂꯩꯀꯣꯟ ꯆꯤꯡ ꯍꯩꯀ꯭ꯔꯨ ꯃꯈꯣꯡꯗ ꯍꯟꯈ꯭ꯔꯦ ꯍꯥꯏꯔꯤꯕ ꯃꯥꯏꯆꯧ ꯐꯨꯔꯦꯟ ꯁꯃꯨꯔꯧ ꯂꯝꯗꯝ ꯄꯪꯀꯣꯏꯅꯨꯡꯗ ꯏꯪ ꯀꯨꯝꯖꯥ 1984 ꯋꯥꯛꯆꯤꯡ ꯊꯥꯒꯤ 5ꯅꯤ ꯄꯥꯟꯕ ꯌꯥꯏꯐꯔꯕ ꯀꯧꯔꯧ ꯏꯔꯥꯏ ꯅꯨꯃꯤꯠꯇ ꯆꯤꯡꯎ ꯁꯤꯡꯒꯣꯡ ꯇꯥꯏꯕꯪꯗ ꯃꯤꯀꯞ ꯊꯣꯛꯈꯤ ꯍꯥꯏꯗꯅ ꯏꯔꯝꯃꯤ ꯄꯥꯟꯊꯧꯒꯤ ꯀꯣꯂꯣꯏ ꯃꯤꯡꯂꯦꯟ ꯊꯥꯡꯖꯝ ꯁꯃꯨ ꯑꯃꯗꯤ ꯄꯥꯂꯦꯝ ꯑꯀꯣꯛꯄꯤꯒꯤ ꯀꯣꯂꯣꯏ ꯃꯤꯡꯂꯦꯟꯅ ꯏꯕꯤ ꯌꯥꯏꯃ ꯌꯥꯝꯕꯤ ꯀꯧꯏ ꯇꯥꯂꯣꯏꯒꯤꯗꯤ ꯍꯟꯖꯕꯤ ꯍꯥꯏꯗꯅ ꯀꯣꯂꯣꯏꯅꯤ ꯍꯥꯏꯗꯅ ꯀꯪꯂꯩ ꯃꯥꯏꯆꯧ ꯇꯔꯦꯠꯀꯤ ꯁꯝꯂꯞ ꯄꯨꯟꯁꯤ ꯋꯥꯔꯤꯗ ꯊꯦꯡꯅꯩ ꯃꯍꯥꯛ ꯑꯁꯤ ꯒꯨꯔꯨꯒꯤ ꯊꯧꯁꯤꯜ ꯇꯨꯡꯏꯟꯅ ꯋꯥꯡꯕ꯭ꯔꯦꯟ ꯈꯥꯡꯅ ꯆꯥꯎꯕ ꯏꯕꯨꯙꯧꯅ ꯇꯥꯏꯕꯪ ꯑꯣꯏꯅ ꯂꯥꯡꯑꯣꯟꯗꯨꯅ ꯇꯥꯏꯕꯪ ꯂꯦꯟꯅ ꯈꯣꯡꯗꯥꯔꯛꯈꯤ ꯃꯍꯥꯛꯀꯤ ꯀꯣꯂꯣꯏꯕꯨ ꯑꯁꯨꯝꯅ ꯃꯤꯡꯒꯧꯈꯤꯕꯒꯤ ꯋꯥꯔꯤꯗꯤ ꯃꯄꯥꯡꯒꯜ ꯀꯜꯂꯤ ꯍꯥꯏꯗꯅ ꯐꯨꯝꯅ ꯃꯅꯤꯡ ꯃꯈꯥ ꯇꯧꯏ ꯇꯧꯒꯦ ꯅꯤꯡꯕꯗ ꯑꯊꯤꯡꯕ ꯈꯨꯗꯤꯡꯃꯛ ꯍꯥꯏꯗꯠꯄ ꯉꯝꯕ ꯏꯕꯨꯙꯧ ꯅꯣꯡꯗꯥ ꯂꯥꯏꯔꯦꯟ ꯄꯥꯈꯪꯕꯒꯤ ꯆꯤꯔꯣꯡꯅ ꯍꯥꯏꯗꯠꯄ ꯉꯝꯕ ꯃꯍꯥꯛꯅꯤ ꯃꯁꯤꯗꯒꯤ ꯃꯍꯥꯛꯄꯨ ꯏꯕꯨꯙꯧ ꯄꯥꯈꯪꯕꯒꯤ ꯆꯤꯔꯣꯡꯒꯨꯝ ꯍꯥꯏꯕ ꯉꯝꯂꯕ ꯆꯤ ꯄꯥꯜꯂꯕ ꯀꯣꯛ ꯁꯤꯒꯣꯡ ꯍꯥꯏꯕꯗꯒꯤ ꯑꯁꯨꯝ ꯊꯦꯛꯊꯗꯨꯅ ꯁꯤꯡꯒꯣꯡ ꯑꯁꯨꯝ ꯅꯤꯡꯊꯣꯛꯈꯤꯕꯅꯤ ꯍꯥꯏꯗꯨꯅ ꯏꯕꯤꯔꯝꯃꯤ ꯍꯥꯏꯔꯤꯕ ꯃꯍꯥꯛ ꯑꯁꯤ ꯁꯃꯧ ꯄꯥꯡꯀꯣꯏꯅꯨꯡꯗ ꯑꯗꯨꯃꯛ ꯆꯥꯎꯕ ꯂꯦꯞꯇꯝ ꯇꯝꯂꯛꯈꯤ ꯃꯍꯥꯛ ꯑꯉꯥꯡ ꯅꯋꯥ ꯑꯣꯏꯔꯤꯉꯩꯗꯒꯤ ꯍꯧꯗꯨꯅ ꯃꯌꯨꯝ ꯃꯣꯡꯕ ꯃꯗꯥꯏꯔꯦꯝꯗ ꯊꯣꯛꯂꯒꯗꯕ ꯌꯥꯋꯥꯕꯨ ꯂꯥꯏ ꯇꯣꯡꯕꯒꯨꯝ ꯆꯨꯝꯅ ꯆꯨꯝꯅ ꯅꯤꯡꯍꯧꯔꯛꯏ ꯏꯄꯨ ꯀꯣꯅꯣꯛ ꯁꯦꯡꯒ꯭ꯔꯥꯒꯨꯝ ꯃꯍꯥꯛ ꯑꯉꯥꯡ ꯅꯋꯥ ꯑꯣꯏꯔꯤꯉꯩꯗꯒꯤ ꯏꯌꯦꯛ ꯏꯔꯣꯟ ꯅꯩꯅꯗꯨꯅ ꯀꯣꯌꯥ ꯂꯥꯇꯝ ꯀꯌꯥ ꯄꯥꯛꯇꯨꯅ ꯃꯣꯏꯔꯥꯡ ꯂꯜꯍꯥꯕꯒꯨꯝ ꯃꯍꯥꯛꯀꯤ ꯃꯗꯥꯏꯔꯦꯝ ꯑꯁꯤꯗ ꯃꯥꯏꯆꯧ ꯑꯃ ꯑꯣꯏꯔꯛꯇꯨꯅ ꯀꯪꯂꯩꯄꯥꯛꯀꯤ ꯇꯨꯡꯗ ꯊꯣꯛꯂꯛꯀꯗꯕ ꯃꯇꯝꯒꯤ ꯈꯣꯡꯂꯩ ꯌꯥꯋꯟꯕꯨ ꯆꯤꯡꯎꯒꯤ ꯂꯥꯡꯑꯣꯟ ꯑꯣꯏꯕꯅ ꯃꯗꯥꯏꯔꯦꯝ ꯑꯗꯨꯗ ꯃꯍꯥꯛꯀꯤ ꯊꯧꯔꯩ ꯊꯧꯌꯥ ꯀꯌꯥꯕꯨ ꯑꯉꯛꯄ ꯊꯧꯑꯣꯡ ꯑꯃ ꯑꯣꯏꯗꯅ ꯃꯤꯌꯥꯝꯅ ꯊꯦꯡꯅꯩ ꯂꯥꯏꯔꯤꯛ ꯂꯥꯏꯁꯨꯗꯁꯨ ꯏꯕꯤꯔꯝꯃꯤ ꯃꯥꯅ ꯇꯧꯕ ꯊꯕꯛ ꯊꯧꯔꯝꯁꯤꯡꯗ ꯃꯍꯥꯛꯄꯨ ꯀꯤ ꯇꯨꯀꯠꯆꯕ ꯑꯣꯏꯅ ꯀꯅꯥꯅꯁꯨ ꯑꯊꯤꯡꯕ ꯄꯤꯕ ꯉꯝꯗꯦ ꯏꯀꯥꯏ ꯈꯨꯝꯅꯕ ꯎꯠꯈꯤ ꯍꯥꯏꯗꯅ ꯊꯦꯡꯅꯩ ꯑꯁꯨꯝꯅ ꯇꯥꯏꯕꯪꯂꯦꯟꯁꯤꯗ ꯊꯧꯔꯩ ꯊꯧꯗꯥ ꯀꯌꯥ ꯑꯃ ꯄꯥꯝꯂꯝꯂꯕ ꯃꯇꯨꯡ ꯊꯣꯛꯂꯝꯗꯥꯏꯒꯤ ꯃꯇꯝ ꯑꯣꯏꯁꯤꯜꯂꯛꯂꯦ ꯑꯁꯤꯗꯒꯤ ꯋꯥꯔꯣꯏꯁꯤꯡꯗ ꯃꯥꯏꯆꯧ ꯇꯔꯦꯠꯃꯛ ꯈꯦ ꯆꯥꯃꯤꯟꯅꯔꯕ ꯃꯇꯨꯡꯗꯒꯤꯗꯤ ꯑꯃꯒ ꯀꯥꯏꯅꯔꯕ ꯃꯇꯨꯡ ꯏꯪ ꯀꯨꯝꯖꯥ 1994 ꯏꯉꯥꯒꯤ 28 ꯅꯣꯡꯃꯥꯏꯖꯤꯡ ꯅꯨꯃꯤꯠꯇ ꯍꯤꯌꯥꯡꯊꯥꯡ ꯂꯩꯔꯕꯤ ꯏꯃꯥ ꯏꯔꯩꯃꯒꯤ ꯃꯀꯥꯏꯐꯝꯗ ꯍꯩꯀ꯭ꯔꯦꯡ ꯄꯥꯝꯕꯤ ꯑꯣꯏꯅ ꯂꯥꯡꯑꯣꯟꯗꯨꯅ ꯃꯥꯏꯆꯧ ꯆꯤꯡꯎ ꯁꯤꯡꯒꯣꯡ ꯆꯠꯊꯣꯛꯈꯤ ꯍꯥꯏꯗꯅ ꯊꯦꯡꯅꯩ ꯑꯗꯨꯕꯨ ꯀꯪꯂꯩꯄꯥꯛ ꯃꯅꯤꯄꯨꯔꯗ ꯂꯥꯏꯔꯤꯛ ꯂꯥꯏꯁꯨ ꯏꯕ ꯑꯃꯗꯤ ꯈꯣꯝꯖꯤꯟ ꯇꯥꯁꯤꯜꯂꯤꯕ ꯂꯥꯏ ꯑꯣꯏꯈ꯭ꯔꯕ ꯑꯃꯗꯤ ꯍꯧꯖꯤꯛꯀꯤ ꯃꯤꯔꯣꯟꯗꯁꯨ ꯆꯦꯛꯁꯤꯜꯍꯧꯕꯅ ꯍꯦꯟꯅ ꯐꯒꯅꯤ ꯁꯣꯛ ꯇꯥꯔꯤ ꯈꯔ ꯈꯦꯟꯅꯕꯅ ꯃꯤꯌꯥꯝꯅ ꯄꯦꯟꯗꯕ ꯑꯗꯨꯃꯛ ꯂꯩꯇꯕꯗꯤ ꯅꯠꯇꯦ ꯑꯗꯨꯅ ꯑꯩꯈꯣꯏꯁꯤ ꯉꯁꯤꯁꯤ ꯄ꯭ꯔꯣꯒ꯭ꯔꯥꯝꯁꯤ ꯑꯩꯈꯣꯏꯒꯤ ꯂꯨꯆꯤꯡ ꯀꯣꯔꯦꯟꯅ ꯏꯕꯤꯔꯝꯕ ꯑꯩꯈꯣꯏꯒꯤ ꯄꯥꯎꯖꯦꯟꯗ ꯑꯃꯗꯤ ꯉꯁꯥꯏꯒꯤ ꯑꯩꯈꯣꯏꯒꯤ ꯄ꯭ꯔꯣꯒ꯭ꯔꯥꯝ ꯄꯣꯁꯇꯤꯡꯁꯤ ꯈꯤꯇꯪꯗꯤ ꯑꯩꯈꯣꯏ ꯆꯦꯟꯅꯔꯦ ꯍꯥꯏꯗꯤ ꯃꯁꯤꯒꯤ ꯃꯊꯪ ꯃꯅꯥꯎꯒꯤ ꯑꯩꯈꯣꯏꯒꯤ ꯄꯣꯁꯇꯤꯡꯁꯤ ꯈꯔ ꯁꯣꯏꯔꯦ ꯃꯁꯤꯒꯤꯗꯃꯛꯇꯁꯨ ꯂꯥꯛꯄꯤꯔꯤꯕ ꯑꯍꯜ ꯂꯃꯟ ꯏꯃꯥ ꯏꯕꯦꯟ ꯏꯆꯤꯟ ꯏꯅꯥꯎ ꯏꯆꯦ ꯄꯨꯝꯅꯃꯛꯅꯁꯨ ꯉꯥꯛꯄꯤꯒꯅꯤ ꯑꯗꯨꯅ ꯅꯍꯥꯁꯤꯡ ꯅꯠꯇꯕꯅꯤꯅ ꯑꯍꯟꯁꯤꯡꯅ ꯑꯩꯈꯣꯏꯒꯤ ꯈꯔ ꯍꯦꯟꯅ ꯊꯋꯥꯏ ꯌꯥꯎꯁꯟꯅ ꯍꯣꯠꯅꯕꯤꯕꯅ ꯃꯈꯣꯏꯗꯁꯨ ꯈꯤꯇꯪ ꯑꯩꯈꯣꯏꯒꯤ ꯑꯐꯥꯎꯕ ꯆꯜꯂꯝꯕꯁꯨ ꯌꯥꯏꯌꯦꯅ ꯈꯜꯂꯤ ꯅꯍꯥꯔꯣꯟ ꯀꯥꯎꯟꯁꯤꯜ ꯑꯃ ꯑꯗꯨꯅ ꯑꯩꯈꯣꯏꯒꯤ ꯀꯪꯂꯩꯄꯥꯛ ꯃꯅꯤꯄꯨꯔ ꯀꯟꯕꯤꯔꯝꯕ ꯃꯥꯏꯆꯧꯁꯤꯡꯒꯤ ꯑꯣꯏꯕ ꯃꯥꯅ ꯊꯣꯛꯈꯤꯕ ꯃꯐꯝꯁꯤꯡ ꯑꯃꯃꯝ ꯂꯩꯍꯧꯕ ꯍꯥꯏꯕꯁꯤ ꯑꯩꯈꯣꯏꯒꯤ
ꯈꯨꯟꯅꯥꯏꯅ ꯈꯪꯖꯍꯧꯅꯕ ꯃꯤꯇꯝ ꯁꯪꯂꯦꯟ ꯑꯃꯃꯝ ꯁꯥꯕꯤꯕ ꯃꯊꯧ ꯇꯥꯏ ꯃꯔꯝꯗꯤ ꯑꯩꯈꯣꯏꯒꯤ ꯌꯦꯛ ꯇꯔꯦꯠꯀꯤ ꯈꯨꯗꯧ ꯇꯔꯦꯠꯁꯤ ꯌꯥꯝꯗꯤ ꯌꯥꯝꯃꯤ ꯑꯩꯈꯣꯏꯒꯤ ꯃꯁꯤ ꯌꯥꯝꯅ ꯌꯥꯝꯃꯤ ꯑꯗꯨꯕꯨ ꯑꯩꯈꯣꯏꯅ ꯂꯥꯏꯔꯤꯛ ꯄꯥꯕꯗ ꯊꯦꯡꯅꯕꯗ ꯑꯩꯈꯣꯏ ꯀꯨꯟꯒꯤ ꯃꯊꯛꯇꯁꯨ ꯑꯗꯨꯝ ꯊꯦꯡꯅꯩ ꯑꯗꯨꯕꯨ ꯉꯁꯥꯏꯒꯤ ꯑꯩꯈꯣꯏꯒꯤ ꯃꯔꯨ ꯑꯣꯏꯕ ꯃꯣꯏ ꯇꯔꯦꯠ ꯈꯛꯇꯪ ꯋꯥꯈꯤꯕ ꯃꯇꯤꯛ ꯃꯌꯥꯏ ꯂꯩꯕ ꯂꯥꯏꯒꯤ ꯃꯇꯤꯛ ꯃꯌꯥꯏ ꯁꯦꯝꯕ ꯃꯣꯏ ꯈꯛꯇꯪ ꯑꯩꯈꯣꯏꯅ ꯑꯍꯜ ꯂꯃꯟ ꯑꯈꯪ ꯑꯍꯩ ꯃꯌꯥꯝꯅ ꯏꯕꯤꯔꯝꯕꯗꯒꯤ ꯃꯈꯣꯏ ꯇꯔꯦꯠꯁꯤ ꯑꯗꯨꯝ ꯏꯕꯤꯔꯝꯃꯤ ꯑꯗꯣ ꯑꯩꯅꯁꯨ ꯉꯁꯤꯗꯤ ꯃꯇꯝ ꯐꯪꯗꯕꯅꯤꯅ ꯑꯩꯈꯣꯏꯒꯤ ꯏꯕꯨꯙꯧ ꯁꯤꯡꯒꯣꯡꯒꯤ ꯈꯛꯇꯪ ꯑꯣꯏꯅ ꯅꯩꯅꯕꯅꯤꯅ ꯑꯇꯣꯞꯄꯗꯤ ꯑꯩꯅ ꯂꯝꯖꯟꯖꯗ꯭ꯔꯦ ꯃꯊꯪꯒꯤ ꯆꯍꯤꯗ ꯑꯣꯏꯅ ꯂꯝꯖꯟꯒꯦꯅ ꯑꯗꯨꯕꯨ ꯑꯩꯈꯣꯏ ꯁꯨꯃꯥꯏꯅ ꯂꯣꯔꯤꯕꯅꯤꯅ ꯃꯅꯤꯄꯨꯔꯒꯤ ꯄꯥꯛ ꯆꯥꯎꯕ ꯏꯁꯃꯥꯔꯠ ꯀꯤꯂꯣꯃꯤꯇꯔ 12,935ꯒꯤ ꯃꯊꯛꯇꯁꯨ ꯑꯗꯨꯝ ꯆꯥꯎꯔꯝꯃꯤ ꯑꯗꯨ 12,935ꯒꯤ ꯃꯊꯛ ꯆꯥꯎꯕꯁꯦ Kabo Valley Square Kilometer 750 minus tawagkanda. Hujuzgi Square Kilometer 12,935 Sahungwa Puntaret Oibaji Kalaiba Apai Mia Punama Apai Ninki Manaba Nushinaba Apunba Ama Peter Kawai Masi Apaji Amana Hare Tatri Amana Hare Masi Apayam Ikani Masini Why one minute in Nungai Minsi? Lining like Songi Manaju, Saki Manaju, Yari Makaki, Akwai Amatoiba, Akwai Awabaki, Pisiela King, Nungai Big Pisiela King, Lining like Songi Pisiela King, Singwa, Akwai Yamamatai, Akwai Saksa, you can Chacha Yahip Aida, Pisiela King, Saka Shapolang, Pikoki, Kol Epagi, Yum Shabagi, Yum Sibagi, Pokitobi, Komatobi, Samang, Wasabi, Mungwan, Sundagi, Akwai Halaman, My Tan, Hadi Salam, Satra Kopa, Sambo Kopa Kopada, Akwai P section of Kosama Simba, Mayam Siapagi, Yama Malen, Pikigi Manda, Kanglai Yangi, Sanadi, Kasi Tagolan Haji, Masi, Yama, Wanga, Mapa, Latrabatuba, Bishomedo, no Monongi opposition, Mangsala Kodana, Akway, Masiba Apena, Batam Panamokta Apena, Hauram Lebangang, Gigi, Panavayamta, Akwajungami, Halamantia, Sasatana, Isha Sarai, Henhena, Akway Salaga, Pajinta Samsatana, Akway, Tamjan Zerihaga, Akwena, Mapama Pamda, Akway Kudong Sava, Sibidana, Habe Pomatana, Akwena Kaka Pompirama, Akwena, Ira, Lining Lashonbu, Yokapa, Madira, Lining Lashongi, Drum Tapai, Tobina, Akwena, Mayan Sinopa, Kalamin, Sonopunga, Akwena Kanaka, Telemanatra, Akway Matam Amata Panke, Yari Makadi, Akwena Mapama Pamda, Sing Pulian, Hanjing Lady, Matam Sira, Akwena Lekai, Mungang, Mahong putting the Salaga, Akwena, Mitin Sang, Akway, community high horn high time. Masirida Natagara, Kalab Brown Gumba, Akway Masirida, Akway, Lebung Yaka, Akway, Noma Pamba, Natagara, Malian. Nation of Hadi, Kabum Tara, Nikoi, Ipana Kani, Napore, Malay, Imana Katara, Napore, Machine, the Tata, the Bushimo Savaki, Apava, Asangwan, the Vilama Kalaga, Akanga Himiana, Tanabirga, Machine, the Fayanaga, Mapama Puma Salaga, Fay Sanadi Miamji, Tashikashi Miamji, Aquina, Tambi Bagi Matai, Machita Hongabadi, Aquajing City, Pijasa to Kangre, Tashikashi to Kangre, Adoga among a single of the Kangre, Pijasi, some Mangale Kaledi, Puma Magni Machine, Mono. Bina wai tei ma tam da no ma chumang ma pak mangon na pak tai ma ga ta pixel ga ikon ko ma da photo me kilong na ma ga tui hai do adu gi mong ne khoi hojik lai chi no gi samu sale phaji aduna yari ma khai di akhoi imai pa ning wa ma thok tai ima ngasi lo singong ji ju akhoi pa ni Magi Mapanda Hakat Tamna Punjo Saba, Papu Kai, Adon Bagi, Yama, Wasat Onga, Vinana, Pena Mashi, Pangok Sabagi, Apoy Tromling, then I Yarin Makaju, Apoyna Ju, Lining like Honda, Imun Niki Toroko Matanda Ju, Tower evidence, the line to Ipai Ma Leminence, the B, Umasana, Singobi. Yet Togan Nijeri Harga, at the Gomorus of Sarai, William Sanai and the Togan Nijeri Harga, Malim Imamu Togan Nijeri Harga. Laibok Talaga Nisha Sogi Mapam Ying Harga Tonga Lamba Tonga Landi Asitong Sham Nipan Tiwa Santong Sham Nipan Hanga Tonga Lamba Lampi Anibu Togan Jere Harga Epa Togan Jere Harga Emana Mapo Amana Kaiba Namit Kawal Yamati Magi Mari Shingani Pat London the book for me Comlan Tolambi
ꯑꯗꯨꯒ ꯃꯥꯒꯤ ꯌꯦꯛꯁꯂꯥꯏ ꯄꯣꯛꯄꯩ ꯃꯩꯕꯗ ꯑꯣꯏꯕꯅꯕꯨ ꯌꯦꯛꯄ ꯊꯧꯖꯥꯜ ꯅꯤꯖꯔꯦ ꯍꯥꯏꯔꯒ ꯉꯁꯥꯏꯒꯤ ꯃꯥꯒꯤ ꯃꯆꯤꯟ ꯃꯌꯥ ꯁꯦꯡꯅ ꯈꯣꯠꯇꯜꯂꯒ ꯌꯥꯡꯌꯦꯟ ꯁꯨꯆꯦꯠ ꯑꯣꯔꯣꯡ ꯁꯤꯆꯦ ꯅꯨꯄꯥ ꯅꯨꯄꯤꯒꯤ ꯃꯥꯒꯤ ꯊꯧꯔꯝ ꯊꯋꯥꯏ ꯇꯧꯕꯒꯤ ꯆꯠꯅꯕꯤ ꯃꯁꯤ ꯑꯩꯈꯣꯏꯅ ꯄꯥꯡꯊꯣꯛꯑꯗꯤ ꯍꯦꯟꯅꯁꯨ ꯃꯗꯨꯗꯒꯤ ꯑꯃꯨꯛꯁꯨ ꯊꯕꯛ ꯏꯟꯈꯥꯡ ꯆꯠꯂꯝꯗꯥꯏꯗ ꯂꯥꯏꯅꯧ ꯂꯥꯏꯃꯤ ꯅꯤꯡꯁꯤꯡꯗꯅ ꯄꯥꯂꯦꯝ ꯃꯊꯧ ꯅꯤꯡꯁꯤꯡꯗꯅ ꯊꯛ ꯈꯥꯕ ꯆꯈꯪꯅ ꯊꯛꯇ ꯂꯩꯕꯁꯤꯡ ꯑꯩꯈꯣꯏꯗꯤ ꯌꯩꯐ ꯊꯧꯖꯥꯜ ꯅꯤꯖꯕ ꯃꯗꯨꯒ ꯑꯩꯈꯣꯏ ꯈꯣꯡꯁꯥꯟꯕ ꯍꯋꯥ ꯑꯌꯥꯡ ꯂꯩꯃ ꯏꯃꯥ ꯄꯥꯟꯊꯣꯏꯕꯤ ꯌꯩꯐ ꯊꯧꯖꯥꯜ ꯅꯤꯖꯔꯦꯒ ꯑꯩꯅ ꯁꯤꯖꯤꯟꯅꯒꯗꯧꯔꯤꯕ ꯒꯥꯔꯤꯅꯆꯤꯡꯕꯁꯤꯡꯒꯤ ꯑꯆꯧꯕ ꯃꯆꯥꯁꯤꯡꯁꯤ ꯑꯩꯈꯣꯏ ꯂꯩꯕꯛ ꯆꯠꯂꯦ ꯍꯥꯏꯔꯒ ꯍꯩꯔꯥꯡ ꯂꯩꯔꯥꯡ ꯇꯝꯃꯦ ꯍꯥꯏꯔꯒ ꯑꯩꯈꯣꯏꯅ ꯈꯣꯡꯁꯥꯜꯂꯕꯗꯤ ꯑꯩꯈꯣꯏꯒꯤ ꯌꯥꯏꯐꯕ ꯑꯣꯏꯒꯅꯤ ꯃꯁꯤ ꯑꯃꯠꯇ ꯑꯣꯏꯗꯦ ꯑꯗꯨꯅ ꯉꯁꯤ ꯑꯩꯈꯣꯏꯅ ꯃꯃꯥ ꯃꯄꯥꯒꯤ ꯃꯀꯥꯏꯐꯝꯗ ꯃꯆꯥꯁꯤꯡꯅ ꯑꯩꯗꯤ ꯉꯁꯤꯗꯤ ꯆꯥꯛ ꯆꯥꯔꯔꯣꯏ ꯆꯥꯛ ꯍꯥꯞꯄꯅꯨꯒ ꯍꯥꯏꯕ ꯋꯥꯍꯩꯁꯤ ꯃꯁꯤ ꯌꯥꯔꯒꯗꯤ ꯍꯥꯏꯗꯕ ꯐꯩ ꯃꯔꯝꯗꯤ ꯑꯍꯟꯁꯤꯡꯅ ꯑꯩꯈꯣꯏ ꯆꯐꯨꯗ ꯆꯗꯨꯝ ꯑꯍꯨꯝꯒ ꯊꯝꯃꯝꯃꯤꯕ ꯑꯗꯨꯒ ꯆꯦꯡ ꯆꯥꯛ ꯊꯣꯡꯉꯝꯗꯥꯏꯗ ꯑꯩꯈꯣꯏꯅ ꯃꯨꯠ ꯑꯍꯨꯝꯒ ꯊꯝꯃꯝꯃꯤꯕ ꯃꯨꯠ ꯇꯔꯦꯠꯀ ꯊꯝꯃꯝꯃꯤꯕ ꯃꯉꯥꯒ ꯊꯝꯃꯝꯃꯤ ꯃꯁꯤ ꯌꯥꯝꯅ ꯑꯥꯊ ꯂꯩ ꯃꯁꯤꯅ ꯆꯐꯨ ꯈꯣꯠꯇꯣꯛꯈꯤꯕ ꯑꯃꯗꯤ ꯂꯝꯗꯒꯤ ꯂꯥꯛꯀꯗꯣꯏꯕ ꯍꯔꯥꯎ ꯈꯧꯔꯥꯡꯕ ꯃꯈꯣꯏꯒꯤ ꯄꯣꯛꯅꯅꯕꯒꯤꯁꯨ ꯑꯣꯏ ꯑꯗꯨꯒ ꯉꯁꯥꯏꯒꯤ ꯂꯃꯥꯡ ꯇꯨꯃꯥꯡ ꯆꯠꯈꯤꯕ ꯃꯥꯒꯤ ꯄꯨꯟꯁꯤꯗ ꯈꯨꯗꯣꯡꯊꯤꯕ ꯑꯋꯥ ꯑꯅꯥ ꯅꯪꯂꯛꯄ ꯑꯣꯏꯔꯒꯁꯨ ꯃꯗꯨ ꯑꯩꯈꯣꯏꯗ ꯈꯔ ꯁꯥꯐꯒꯅꯤ ꯃꯥꯅ ꯃꯔꯥꯏꯕꯛ ꯊꯤꯗꯅ ꯄꯨꯟꯁꯤ ꯇꯦꯜꯂꯝꯃꯕ ꯄꯨꯟꯁꯤ ꯆꯤꯡꯖꯦꯜ ꯑꯣꯏꯔꯝꯕ ꯑꯣꯏꯗꯤ ꯂꯝꯕꯤ ꯂꯝꯋꯥꯡꯗ ꯑꯋꯥ ꯑꯅꯥꯁꯨ ꯇꯥꯒꯜꯂꯤ ꯑꯗꯨꯅ ꯆꯥꯛ ꯍꯥꯞꯄꯔꯣꯏ ꯆꯥꯛ ꯍꯥꯞꯄꯅꯨꯒ ꯍꯥꯏꯕ ꯋꯥꯍꯩꯁꯤ ꯑꯩꯈꯣꯏꯅ ꯌꯥꯔꯤꯃꯈꯩꯗꯤ ꯑꯩꯈꯣꯏꯅ ꯁꯤꯖꯤꯟꯅꯗꯕ ꯐꯩ ꯆꯥꯛ ꯍꯥꯞꯄꯤꯒꯗꯧ ꯆꯥꯛ ꯊꯝꯕꯤꯒꯗꯧꯅꯤ ꯑꯗꯨꯅ ꯍꯧꯖꯤꯛꯀꯤ ꯃꯧ ꯅꯍꯥꯁꯤꯡꯁꯤꯁꯨ ꯁꯨꯝ ꯌꯦꯡꯕꯗ ꯀꯣꯏꯅ ꯆꯠꯄꯗ ꯃꯁꯤ ꯃꯃꯥ ꯃꯄꯥ ꯅꯤꯡꯕꯁꯤ ꯑꯃꯠꯇ ꯂꯩꯇ꯭ꯔꯦ ꯍꯧꯖꯤꯛ ꯂꯣꯏꯅ ꯇꯧꯋꯦ ꯍꯥꯏꯕꯗꯤ ꯅꯠꯇꯦ ꯑꯗꯨꯝ ꯈꯦꯠꯅꯩ ꯃꯁꯤ ꯑꯩꯈꯣꯏꯒꯤ ꯂꯅꯥꯏ ꯄꯣꯊꯥ ꯁꯪꯂꯦꯟ ꯑꯣꯜ ꯍꯣꯝꯗ ꯂꯩꯕ ꯄꯩꯁꯥ ꯄꯥꯏꯕ ꯑꯣꯐꯤꯁꯥ ꯑꯣꯏꯔꯝꯕ ꯁꯣꯜꯂꯕ ꯃꯇꯝꯗꯗꯤ ꯀ꯭ꯔꯨ ꯀ꯭ꯔꯣꯡ ꯆꯤꯡꯂꯛꯑꯕ ꯁꯨꯞꯂꯛꯑꯕ ꯃꯇꯝꯁꯤꯗꯗꯤ ꯋꯥꯅ ꯈꯥꯡꯗꯅ ꯀꯅꯥꯝꯇ ꯍꯟꯅ ꯌꯦꯡꯕꯤꯗꯗꯅ ꯃꯗꯨꯒꯨꯝꯕ ꯃꯐꯝꯗꯨꯗ ꯂꯩꯔꯒ ꯃꯤꯠꯇ ꯄꯤꯔꯥꯡ ꯇꯥꯕ ꯃꯆꯥ ꯄꯣꯛꯆꯗ꯭ꯔꯕ ꯃꯃꯥ ꯃꯄꯥ ꯑꯣꯏꯕꯁꯤꯡꯅ ꯋꯥꯅ ꯃꯗꯨꯗ ꯈꯥꯡꯖꯕ ꯃꯗꯨꯒꯤ ꯃꯆꯥ ꯄꯣꯛꯄꯁꯤꯡꯁꯤꯅ ꯃꯆꯥꯁꯤꯡꯅ ꯍꯟꯅ ꯌꯦꯡꯕꯤꯗꯗꯅ ꯃꯗꯨꯗ ꯈꯪꯖꯕ ꯃꯁꯤ तसेंना हाबदे हुई अमावजे हवा गाइनतादे हुई मपु थोलकनी अदुगा थोलक्ट्रिगैदि अदुम लोय लै अदुना मदो हयें सिग्र मतमदे करा सरा सोंदौबि अदुना अखोय मु इसा इपान थाबा हादना इसा पोइबा इसागे थबक तोइजे हयें ममा पादा अहन ओइसलाबा थबक इंगा सुबु ngamद्रम मतमदा मोय ममा पा सागा मोय सेकोना कोमि थबक दे तोबिगदौरिनि मसी यामना अखोय तोइदबा थबकने मसी कौफुते मसी इमा इपान लेबिरिमा लौ हिंगोन थमबिरमिबा मसीगी माई मरुंगना माई मथोई खरकदुना चा खबाय मम पिजब मतमदा कछु मानिंगा लेके मोने पोपे मेने मोने थमबिर मदन गातनी अखोय मोय कौफुते अदना मखोय लैमदना अखोय लेबिनि अदना ममा पाना लेबिर लम अदुमना मातु लम म लेब ngam थोना लेगदौनि मरमनि आई इपु इपा जिंगा लेबिर म लमदो आइना पोंसी सुपा सुसु नैसलगा लेबा आइसे आई पांग द बिमसनि अदना हाजे सोगे सरो अफबा तब सुबिसिरो अकन तब सुबिसिरो अव मथा के तब सुबिसिरो युमफम ममा लेरगा आइजु ngabna बै लेगे लेको लखो थमदा ओइसिजन कना ममा को थिरन देसिनो बै लेरगा थमबि बगि जु मथौ दुम ताइ अदना यागदे खै बुदौ हिंबा सिमाइ तमना अखै इमाइ पाइ को इबेन निंबा मखा तबा मसक खंबा काजे अखैना निंसबा थौजा निसबा मतम परम हाइका लेका तंबा अदुगा अखैना मतम सान थबक थरम तवा मसिगुम्बा थबक सिंजे अखै तौमिनची अदुगा ngasi समौ खैगौ सिंगोंगी थौगन कमिटिना जो सही खजेंगी अखैगी सोइदा नामदना हेना चाकथोकपा हेना मतेंग पांगबिबा जो ngamjanu अदुगा मतम सामना तौबिरपा अखैगी कमिटी सिंजिना सोलाबा मतम जिसु लंदम सिगी सिनि इनाउसिंग अदु इसल इचेसिंग जो मरिन सिगी हारगा अखैना इपा आइपुन निंजर बपन मुजु थुंबा हरौताना खया तोसिना मपु मागी मकाई भंदा लरंग लेना मोइना तिंगी बजु ओइजेजनु अदना अखै गेब मपु ओइसे यामना लोबा यामना तांबा पैसाना लगे फंगदबा अदु मपसी अमनि ममदी अखै लाइ हराव बाइजे हराव यामना हिमिना बजु लाइ हराव बकौइ लाइरोइ हाइदि मागी पुसि लोइना थौखिबा सिगि बजु लाइरोइ कौइ अदना लाइ हरावरिङै मनुंजिदा अखै अमागा अमागा नुंसि चानना करी वाले कई दौरी कई तौसिगे हाइबना सिंबा अखै अमा तौइना पुसिन मिनरे हागा मतम पनमक्ता अखै
ꯊꯣꯡꯐꯝ ꯆꯦꯅ ꯑꯩꯈꯣꯏ ꯑꯃꯇꯪ ꯑꯣꯏꯅ ꯂꯩꯃꯤꯟꯅꯕꯒꯤ ꯊꯧꯔꯝꯁꯦ ꯀꯥꯎꯐꯠꯇꯦ ꯀꯥꯎꯔꯣꯏꯁꯤ ꯍꯥꯏꯕ ꯋꯥꯐꯝꯁꯦ ꯊꯝꯖꯔꯦ ꯍꯥꯏꯒ ꯉꯁꯤ ꯏꯕꯨꯙꯧ ꯆꯤꯡꯒꯣꯡꯒꯤ ꯑꯍꯨꯝꯂꯛ ꯁꯨꯕ ꯅꯤꯡꯁꯤꯡ ꯊꯧꯔꯝ ꯃꯄꯣꯛ ꯀꯨꯝꯑꯣꯟꯒꯤ ꯊꯧꯔꯝ ꯑꯁꯤꯗ ꯂꯦꯡꯕꯤꯔꯛꯂꯤꯕ ꯑꯍꯜ ꯂꯃꯟ ꯏꯃꯥ ꯏꯕꯦ ꯏꯆꯤꯜ ꯏꯅꯥꯎ ꯏꯆꯦꯆꯦ ꯈ꯭ꯋꯥꯏ ꯄꯨꯝꯅꯃꯛꯀꯤ ꯃꯐꯝꯗ ꯋꯥꯡꯗꯕ ꯅꯥꯏ ꯋꯥꯛ ꯃꯁꯤꯂꯦꯂꯣꯝꯅ ꯑꯩꯈꯣꯏꯒꯤ ꯂꯣꯏꯁꯤꯟꯖꯕꯒꯤ ꯇꯟꯖꯥ ꯂꯧꯖꯒꯦ ꯍꯥꯏꯗꯅ ꯏꯀꯣꯛ ꯅꯣꯅ ꯄꯨꯝꯅꯃꯛ ꯈꯨꯔꯨꯝꯖꯔꯤ. Yaipure.